Good morning. ꯉꯁꯤꯁꯦ ꯅꯤꯡꯊꯧꯀꯥꯕ ꯅꯨꯃꯤꯠꯀꯣ, ꯅꯤꯡꯊꯧꯀꯥꯕ ꯅꯨꯃꯤꯠꯀꯤ ꯀꯥꯔꯠꯀꯤ ꯃꯦꯁꯦꯖ ꯌꯦꯡꯃꯤꯟꯅꯔꯁꯦ꯫ ꯅꯤꯡꯊꯧꯀꯥꯕ ꯅꯨꯃꯤꯠ ꯑꯍꯥꯟꯕꯗ ꯑꯩꯈꯣꯏꯒꯤ ꯅꯝꯕꯔꯀꯣ, ꯅꯝꯕꯔꯁꯦ 47 ꯂꯩꯔꯦꯀꯣ, ꯑꯗꯨꯒ ꯀꯂꯔꯗꯅ ꯑꯉꯧꯕꯒꯨꯝꯕ ꯀꯩꯒꯨꯝꯕ ꯑꯗꯨꯃꯥꯏꯅ ꯁꯤꯖꯤꯟꯅꯕꯤꯕ ꯌꯥꯏꯀꯣ꯫ ꯑꯗꯨꯒ ꯑꯃꯅ ꯆꯥꯛ ꯊꯣꯡꯕꯗ ꯑꯩꯅ ꯀꯩꯅꯣꯝꯃ ꯁꯨꯝ ꯍꯥꯞꯄꯣ ꯍꯥꯏꯅꯀꯣ, ꯆꯥꯛ ꯊꯣꯡꯕꯗ ꯍꯥꯞꯄ ꯌꯥꯕꯁꯦ ꯑꯩꯈꯣꯏꯅꯀꯣ, ꯍꯥꯏꯗꯤ ꯁꯪꯒꯣꯝ ꯅꯠꯇ꯭ꯔꯒ ꯆꯤꯅꯤꯒꯨꯝꯕ ꯀꯩꯒꯨꯝꯕ ꯑꯗꯨꯃꯥꯏꯅ ꯍꯥꯞꯄꯤꯕꯀꯣ꯫ ꯑꯗꯨ ꯁꯤꯗ ꯂꯩꯔꯦ ꯀꯥꯔꯠꯁꯤꯡꯁꯦꯀꯣ, ꯀꯥꯔꯠ ꯑꯃ ꯈꯜꯂꯁꯦꯀꯣ꯫ ꯀꯥꯔꯠ ꯅꯝꯕꯔ 1, ꯀꯥꯔꯠ ꯅꯝꯕꯔ 2, ꯑꯗꯨꯒ ꯀꯥꯔꯠ ꯅꯝꯕꯔ 3ꯀꯣ꯫ ꯑꯍꯥꯟꯕꯁꯦ ꯈꯟꯁꯤꯔꯥ, ꯑꯅꯤꯁꯨꯕ ꯈꯟꯁꯤꯔꯥ, ꯅꯠꯇ꯭ꯔꯒ ꯑꯍꯨꯝꯁꯨꯕ ꯈꯟꯁꯤꯔꯥꯀꯣ, ꯑꯃ ꯈꯜꯂꯁꯦꯀꯣ꯫ ꯍꯥꯏꯗꯤ ꯐꯥꯔꯁ ꯀꯥꯔꯠ ꯈꯟꯕꯉꯩꯒꯤ ꯑꯣꯏꯅ ꯁꯤꯗ ꯂꯩꯔꯤꯁꯦ ꯍꯥꯏꯇꯥꯔꯦꯀꯣ꯫ ꯋꯥꯔꯤ ꯍꯥꯏꯅ ꯂꯩꯔꯦꯀꯣ꯫ ꯋꯥꯔꯤ ꯍꯥꯏꯅ ꯂꯥꯛꯑꯒꯗꯤ ꯃꯊꯥ ꯁꯥꯕꯗꯣ ꯑꯃꯨꯛꯀ ꯀꯩꯅꯣꯝ ꯀꯩꯅꯣꯝꯒꯤ ꯍꯥꯏꯇꯥꯔꯦꯀꯣ, ꯄꯩꯁꯥ ꯅꯨꯡꯁꯥꯒꯤ ꯑꯣꯏꯔꯣ, ꯍꯦꯜꯊꯀꯤ ꯃꯇꯥꯡꯗ ꯑꯣꯏꯔꯣ, ꯑꯃꯗ ꯑꯣꯏꯔꯣ, ꯈꯤꯇꯪ ꯅꯨꯡꯉꯥꯏꯇꯕ ꯈꯣꯠꯇꯕ ꯈꯤꯇꯪ ꯏꯁꯥꯗ ꯐꯤꯜ ꯇꯧꯕ ꯌꯥꯏꯀꯣ꯫ ꯉꯁꯤꯁꯦ ꯈꯤꯇꯪ ꯐꯤꯜ ꯇꯧꯕ ꯍꯥꯏꯔꯒꯗꯤ ꯉꯁꯤ ꯐꯦꯁ ꯇꯧꯕ ꯍꯥꯏꯇꯥꯔꯦꯀꯣ, ꯁꯤꯒꯤ ꯄ꯭ꯔꯣꯕ꯭ꯂꯦꯝꯁꯦ ꯍꯥꯏꯇꯥꯔꯦꯀꯣ꯫ ꯑꯗꯨ ꯇꯥꯔꯒꯁꯨ ꯁꯤꯗ ꯂꯩꯅꯀꯣ, ꯍꯥꯏꯗꯤ ꯃꯥ ꯌꯦꯡꯉꯤ, ꯂꯥꯏꯌꯦꯡꯉꯤ, ꯁꯤ ꯂꯩꯅ ꯗꯣꯛꯇꯔ ꯑꯃꯁꯨ ꯌꯥꯎꯔꯦ, ꯃꯁꯥ ꯅꯨꯄꯤ, ꯃꯥꯒꯤ ꯄꯦꯁꯦꯟꯁꯤꯅ ꯀꯩꯅꯣ ꯇꯧꯕꯒꯤ ꯇꯥꯏꯞꯇ ꯍꯥꯏꯇꯥꯔꯦꯀꯣ꯫ ꯉꯁꯥꯏꯒꯤ ꯑꯩ ꯑꯗꯨꯗꯒꯤ ꯊꯣꯛꯂꯛꯅꯕ ꯍꯥꯏꯇꯥꯔꯦꯀꯣ, ꯁꯤꯁꯦ ꯗꯣꯛꯇꯔ ꯄꯦꯁꯦꯟꯁꯀꯤ ꯈꯛꯇꯪ ꯋꯥꯁꯨ ꯅꯠꯇꯕꯤꯗ, ꯍꯥꯏꯗꯤ ꯐꯤꯅꯥꯟꯁꯤꯌꯦꯜ ꯏꯁꯨꯁꯀꯨꯝꯕ ꯂꯩꯔꯒꯁꯨ ꯑꯩ ꯑꯗꯨꯗꯒꯤ ꯊꯣꯛꯂꯛꯅꯕ ꯍꯥꯏꯅ ꯀꯟꯅ ꯍꯣꯠꯅꯕ ꯑꯣꯏꯅ ꯑꯣꯏꯕꯗꯣ ꯑꯗꯨꯗꯨꯅꯤꯀꯣ ꯁꯤ ꯂꯥꯛꯏꯁꯦꯀꯣ꯫ ꯅꯝꯕꯔ 2 ꯈꯟꯕꯉꯩꯒꯤ ꯑꯣꯏꯅ ꯍꯥꯏꯔꯁꯦꯀꯣ꯫ ꯁꯤ ꯅꯝꯕꯔ 2ꯒꯤꯁꯤꯅ ꯁꯤ ꯂꯥꯛꯏꯁꯦꯀꯣ, 8 ꯑꯣꯐ ꯋꯥꯟꯁ ꯍꯥꯏꯅ ꯂꯥꯛꯑꯦꯀꯣ꯫ 8 ꯑꯣꯐ ꯋꯥꯟꯁ ꯃꯤꯟꯁ ꯍꯥꯏꯗꯤ ꯀꯩꯅꯣꯝꯃ ꯍꯥꯏꯇꯥꯔꯦꯀꯣ, ꯑꯩꯉꯣꯟꯗ ꯆꯪꯉꯛꯄ ꯄꯔꯃꯅꯦꯟ ꯑꯣꯏꯅ ꯑꯗꯨꯃꯥꯏꯅꯒꯨꯝꯕ ꯂꯥꯛꯄ ꯍꯥꯏꯇꯥꯔꯦ꯫ ꯈꯤꯇꯪ ꯑꯩꯉꯣꯟꯗ ꯀꯥꯟꯅꯒꯗꯕ ꯄꯣꯠꯀꯨꯝꯕ ꯀꯩꯒꯨꯝꯕ ꯑꯗꯨꯝꯕꯒꯤ, ꯑꯗꯨꯒꯤ ꯀꯩꯅꯣꯗ ꯂꯥꯛꯑꯦꯀꯣ, ꯅꯝꯕꯔ 2 ꯈꯟꯕꯉꯩꯒꯤ ꯑꯣꯏꯅ ꯍꯥꯏꯔꯒꯗꯤ꯫ ꯅꯝꯕꯔ 3ꯀꯣ, ꯅꯝꯕꯔ 3ꯒꯤꯅ ꯁꯤ ꯂꯥꯛꯏꯁꯦꯀꯣ, ꯂꯚ ꯍꯥꯏꯅ ꯂꯥꯛꯑꯦꯀꯣ꯫ ꯂꯚ, ꯍꯥꯏꯗꯤ ꯑꯃꯅ ꯑꯃ ꯌꯥꯝꯅ ꯍꯥꯏꯗꯤ ꯑꯟꯗꯔꯁꯇꯦꯟꯗꯤꯡ ꯂꯩꯅ ꯐꯖꯅ ꯊꯕꯛ ꯏꯪꯈꯥꯡ ꯍꯣꯠꯅꯃꯤꯟꯅꯕ ꯈꯣꯠꯅꯕ, ꯔꯤꯂꯦꯁꯟꯁꯤꯞꯀꯤꯗ ꯑꯣꯏꯔꯣ ꯅꯠꯇ꯭ꯔꯒ ꯍꯥꯏꯇꯥꯔꯦ ꯑꯩꯈꯣꯏꯅ ꯄꯥꯔꯠꯅꯔꯁꯤꯞꯇ ꯊꯕꯛꯀ ꯇꯧꯋꯦ ꯀꯥꯏꯅ ꯍꯥꯏꯔꯒꯁꯨꯀꯣ, ꯌꯥꯝ ꯐꯖꯅ ꯃꯑꯣꯡ ꯇꯥꯅ ꯊꯕꯛ ꯏꯪꯈꯥꯡ ꯇꯧꯃꯤꯟꯅꯕ, ꯀꯥꯟꯅꯃꯤꯟꯅꯕ, ꯑꯩꯅ ꯏꯕꯥꯅꯤꯅ ꯇꯧꯔꯤꯕ ꯊꯕꯛꯁꯦ ꯍꯥꯏꯇꯥꯔꯦꯀꯣ, ꯑꯗꯨꯝꯕꯒꯤ ꯃꯑꯣꯡꯗ ꯂꯥꯛꯑꯦꯀꯣ꯫ ꯁꯤꯁꯤꯅ ꯑꯩꯈꯣꯏꯒꯤ ꯀꯩꯅꯣ ꯂꯩꯔꯦꯀꯣ, ꯑꯩꯈꯣꯏꯒꯤ ꯀꯥꯔꯠꯀꯤ ꯃꯦꯁꯦꯖ ꯂꯩꯔꯦꯀꯣ꯫ ꯇꯥꯏꯃꯤꯡꯁꯨ ꯍꯥꯏꯐꯦꯠꯇꯪ ꯍꯥꯏꯖꯔꯒꯦꯀꯣ꯫ ꯇꯥꯏꯃꯤꯡꯁꯤꯅ ꯑꯌꯨꯛꯀꯤ ꯄꯨꯡ 5ꯒ ꯃꯤꯅꯤꯠ 28ꯗꯒꯤꯅ 6ꯀ ꯃꯤꯅꯤꯠ 57 ꯐꯥꯎ ꯂꯩꯔꯦ꯫ 8ꯒ ꯃꯤꯅꯤꯠ 26ꯇꯩꯅ 9ꯒ ꯃꯤꯅꯤꯠ 56 ꯐꯥꯎ ꯂꯩꯔꯦꯀꯣ꯫ ꯑꯗꯒꯤ ꯅꯨꯡꯊꯤꯟ ꯇꯥꯂꯛꯀꯤꯅ 12ꯒ ꯃꯤꯅꯤꯠ 54ꯗꯒꯤꯀꯣ, 12ꯒ ꯃꯤꯅꯤꯠ 54ꯗꯒꯤꯅ ꯅꯨꯡꯗꯥꯡꯋꯥꯏꯔꯝꯒꯤ 6ꯀ ꯃꯤꯅꯤꯠ 52 ꯐꯥꯎ ꯂꯩꯔꯦꯀꯣ꯫ ꯑꯗꯨꯒ ꯅꯨꯡꯗꯥꯡꯒꯤꯅ 9ꯒ ꯃꯤꯅꯤꯠ 53ꯗꯒꯤꯅ 11ꯒ ꯃꯤꯅꯤꯠ 24 ꯐꯥꯎ ꯂꯩꯔꯦꯀꯣ꯫ ꯑꯍꯤꯡ ꯑꯊꯦꯡꯕꯩꯅ 12ꯒ ꯃꯤꯅꯤꯠ 55ꯗꯒꯤ ꯅꯦꯛꯁ ꯗꯦ ꯅꯣꯡꯉꯥꯜꯂꯝꯗꯥꯏꯒꯤ 5ꯒ ꯃꯤꯅꯤꯠ 27 ꯐꯥꯎ ꯂꯩꯔꯦꯀꯣ꯫ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡꯀꯣ꯫ ꯑꯗꯣ ꯁꯤ ꯂꯩꯔꯦ ꯑꯩꯈꯣꯏꯒꯤ ꯗꯦꯂꯤ ꯀꯥꯔꯠ ꯃꯦꯁꯦꯖꯁꯦ ꯃꯌꯥꯝ꯫ Thank you.